ꯃꯇꯝꯁꯦ ꯃꯇꯝ ꯑꯃ ꯑꯣꯏꯔꯦ, ꯔꯣꯕꯣꯠ ꯐꯥꯎꯕ ꯁꯨꯏꯁꯥꯏꯗ ꯇꯧꯕꯒꯤ ꯄꯥꯎ ꯂꯥꯛꯑꯦ꯫ ꯔꯣꯕꯣꯠ ꯁꯨꯏꯁꯥꯏꯗ ꯇꯧꯔꯦ ꯀꯗꯥꯏꯗ? ꯁꯥꯎꯠ ꯀꯣꯔꯤꯌꯥꯗ꯫ ꯁꯥꯎꯠ ꯀꯣꯔꯤꯌꯥꯗ ꯑꯩꯈꯣꯏꯅ ꯃꯁꯤꯗꯩꯁꯤꯗ ꯀꯣꯔꯤꯌꯟ ꯗ꯭ꯔꯃꯥ, ꯑꯗꯒꯤ BTS, ꯑꯗꯒꯤ ꯀꯣꯔꯤꯌꯟ ꯃꯦꯀꯞ, ꯑꯗꯒꯤ ꯃꯣꯏꯒꯤ ꯂꯤꯚꯤꯡ ꯁ꯭ꯇꯥꯏꯜ ꯂꯩꯔꯤꯕ ꯃꯌꯥꯝ, ꯆꯥꯎꯈꯠꯄ ꯅꯥꯟꯕ ꯃꯌꯥꯝꯁꯤꯒꯤ ꯃꯔꯛꯇ ꯀꯣꯔꯤꯌꯥꯒꯤ ꯃꯔꯨꯝꯁꯤꯗ ꯀꯔꯤ ꯀꯔꯤ ꯃꯈꯣꯏꯒꯤꯁꯨ ꯑꯋꯥꯠꯄ ꯀꯌꯥ ꯑꯃ ꯂꯩꯔꯤꯕ, ꯑꯋꯥꯠꯄ ꯃꯌꯥꯝꯗꯨꯕꯨ ꯑꯩꯈꯣꯏ ꯉꯁꯤ ꯅꯩꯅꯒꯅꯤ꯫ ꯑꯗꯨꯒ ꯃꯈꯣꯏꯗꯒꯤ ꯃꯇꯧ ꯇꯝꯕ ꯌꯥꯕ ꯈꯔꯁꯨ ꯑꯗꯨꯝ ꯄꯟꯕ ꯌꯥꯏ꯫ ꯄ꯭ꯂꯁ ꯑꯗꯨꯒꯤ ꯃꯇꯨꯡꯗ ꯀꯔꯤ ꯀꯔꯤ ꯑꯋꯥꯠꯄ ꯃꯌꯥꯝꯗꯨꯕꯨ ꯒꯚꯔꯟꯃꯦꯟꯠꯅ ꯀꯝꯗꯧꯅ ꯁꯦꯝꯗꯣꯛꯅꯕ ꯍꯣꯠꯅꯩ, ꯀꯝꯗꯧꯅ ꯍꯣꯠꯅꯩ ꯍꯥꯏꯕꯁꯤ ꯃꯈꯣꯏꯅ ꯅꯩꯅꯒꯅꯤ꯫ ꯁꯥꯎꯠ ꯀꯣꯔꯤꯌꯥꯒꯤ ꯀꯝꯄꯅꯤ ꯑꯃꯗ ꯂꯩꯔꯤꯕ ꯔꯣꯕꯣꯠ ꯑꯃ ꯁꯨꯏꯁꯥꯏꯗ ꯇꯧꯕꯅꯤ꯫ ꯑꯗꯨꯅ ꯑꯩꯈꯣꯏ ꯉꯁꯤ ꯍꯪꯒꯗꯧꯔꯤꯕ ꯋꯥꯍꯪꯁꯦ ꯀꯔꯤꯅꯣ ꯍꯥꯏ ꯀꯥꯟꯗ, ꯔꯣꯕꯣꯠ, AI robot, artificial ꯏꯟꯇꯦꯂꯤꯖꯦꯟꯁꯀꯤ ꯔꯣꯕꯣꯠꯁꯦ, ꯑꯁꯤꯁꯦ ꯃꯤꯑꯣꯏꯕꯅ ꯐꯥꯎꯔꯤꯕ ꯑꯋꯥꯕꯁꯤꯡꯁꯦ ꯐꯥꯎꯕ ꯍꯧꯔꯛꯑꯕ꯭ꯔꯥ? ꯗꯤꯄ꯭ꯔꯦꯁꯟ ꯆꯠꯂꯕ꯭ꯔꯥ? ꯋꯥꯍꯪꯁꯤꯃ꯫ ꯑꯗꯨꯒ ꯁꯥꯎꯠ ꯀꯣꯔꯤꯌꯥꯗ ꯀꯌꯥꯝ ꯔꯣꯕꯣꯠꯁꯦ ꯁꯤꯖꯤꯟꯅꯩ, ꯔꯣꯕꯣꯠ ꯁꯤꯖꯤꯟꯅꯕꯒꯤ ꯆꯥꯡꯁꯦ ꯀꯌꯥꯝ ꯂꯩ? ꯑꯗꯨꯒ ꯁꯥꯎꯠ ꯀꯣꯔꯤꯌꯥꯒꯤ ꯃꯥꯒꯤ ꯑꯋꯥꯠꯄꯁꯤꯡ ꯀꯔꯤꯅꯣ? ꯁꯥꯎꯠ ꯀꯣꯔꯤꯌꯥꯁꯦ ꯌꯥꯝ ꯌꯦꯡꯕꯗꯗꯤ ꯌꯥꯝ ꯐꯖꯕ, ꯃꯤꯁꯤꯡꯁꯨ ꯂꯣꯏ ꯐꯖꯕ, ꯑꯗꯒꯤ ꯁꯣꯔꯣꯛ ꯌꯦꯡꯉꯦ ꯐꯖꯕ, ꯕꯤꯜꯗꯤꯡ ꯌꯦꯡꯉꯦ ꯐꯖꯕ, ꯐꯤꯂꯝ ꯌꯦꯡꯉꯦ ꯐꯖꯕ, ꯐꯖꯔꯤꯕ ꯃꯌꯥꯝꯁꯤꯗ ꯃꯈꯣꯏꯒꯤ ꯑꯋꯥꯠꯄꯁꯦ ꯀꯔꯤꯅꯣ ꯍꯥꯏꯕꯁꯤꯃ ꯉꯁꯤ ꯌꯨꯔꯤꯑꯣꯛꯇꯣ TVꯅ ꯄꯨꯗꯨꯅ ꯂꯥꯛꯆꯕꯅꯤ ꯚꯤꯗꯤꯑꯣ ꯑꯦꯅꯥꯂꯥꯏꯁꯤꯁ ꯑꯃ꯫ ꯃꯌꯥꯝ ꯉꯁꯤ ꯏꯍꯥꯟ ꯍꯥꯟꯕ ꯑꯣꯏꯅ ꯑꯩꯈꯣꯏꯒꯤ ꯆꯦꯅꯦꯜꯁꯤꯕꯨ ꯊꯦꯡꯅꯕꯤꯕ ꯌꯥꯎꯕ ꯇꯥꯔꯒꯗꯤ ꯁꯕꯁꯀ꯭ꯔꯥꯏꯕ ꯇꯧꯕꯤꯔꯝꯃꯨ꯫ ꯃꯌꯥꯝꯒꯤ ꯁꯕꯁꯀ꯭ꯔꯥꯏꯕ ꯑꯃꯃꯝꯗꯨꯅ ꯑꯩꯈꯣꯏꯒꯤ ꯚꯤꯗꯤꯑꯣ ꯁꯦꯝꯕꯒꯤ ꯊꯧꯅꯥ ꯍꯦꯟꯅ ꯍꯦꯟꯅ ꯍꯥꯞꯄꯤ꯫ ꯇꯣꯄꯤꯛꯁꯤꯗ ꯂꯥꯛꯇ꯭ꯔꯤꯉꯩꯁꯤꯗ ꯀ꯭ꯋꯦꯁꯆꯟ ꯑꯅꯤꯈꯛꯇꯪ ꯊꯝꯖꯔꯝꯒꯦ꯫ ꯑꯍꯥꯟꯕ ꯀ꯭ꯋꯦꯁꯆꯟꯗ, ꯈ꯭ꯋꯥꯏꯗꯒꯤ ꯅꯨꯡꯉꯥꯏ ꯍꯥꯏꯔꯤꯕ happiest country in the worldꯁꯦ ꯍꯧꯖꯤꯛ ꯍꯧꯖꯤꯛꯀꯤ ꯃꯇꯝꯗ ꯀꯔꯝꯕ ꯀꯟꯇ꯭ꯔꯤꯅ ꯑꯣꯏ? ꯑꯃꯗꯤ ꯃꯌꯥꯝꯒꯤ ꯃꯣꯠꯇ ꯅꯨꯡꯉꯥꯏꯕ, ꯍꯦꯄꯤ ꯍꯥꯏꯕꯁꯦ ꯀꯔꯤ ꯀꯔꯤꯅꯣ ꯍꯥꯏꯕꯗꯨꯃ, ꯑꯩ ꯂꯩꯕꯥꯛꯁꯤꯃꯗ ꯅꯨꯡꯉꯥꯏꯔꯦ ꯅꯠꯇ꯭ꯔꯒ ꯁꯨꯃꯥꯏꯅ ꯇꯧꯔꯦ ꯍꯥꯏꯕꯁꯦ ꯀꯔꯤꯅꯣ? ꯃꯗꯨ ꯀꯪꯂꯩꯄꯥꯛꯁꯤꯗꯗꯤ ꯍꯧꯖꯤꯛ ꯇꯁꯦꯡꯅ ꯅꯨꯡꯉꯥꯏꯕ ꯍꯥꯏꯕꯗꯨꯃꯗꯤ ꯂꯩꯇ꯭ꯔꯦ꯫ ꯀꯪꯂꯩꯄꯥꯛꯁꯤꯗ ꯑꯋꯥꯕ ꯊꯦꯡꯅꯔꯤꯕ ꯃꯌꯥꯝꯁꯦ ꯑꯩꯈꯣꯏꯅ ꯄꯟꯅꯗ꯭ꯔꯒꯁꯨ ꯀꯌꯥ ꯑꯃ ꯋꯥꯗꯨꯅ ꯂꯩꯔꯦ꯫ ꯑꯩꯈꯣꯏ ꯏꯁꯣꯔ ꯈꯨꯔꯨꯝꯃꯤꯟꯅꯁꯤ꯫ ꯑꯩꯈꯣꯏ ꯑꯋꯥꯕꯁꯦ ꯊꯨꯅ ꯀꯣꯛꯅꯕꯒꯤꯗꯃꯛꯇ ꯑꯩꯈꯣꯏ ꯀꯔꯤ ꯀꯔꯤ ꯇꯧꯕ ꯌꯥꯏ, ꯂꯩꯉꯥꯛꯇ ꯀꯔꯤ ꯄ꯭ꯔꯦꯁꯔ ꯄꯤꯁꯤꯒꯦ ꯈꯣꯠꯁꯤꯒꯦ, ꯃꯃꯥꯡꯗꯁꯨ ꯚꯤꯗꯤꯑꯣ ꯀꯌꯥ ꯑꯃ ꯁꯦꯝꯖꯈ꯭ꯔꯦ꯫ ꯃꯗꯨꯁꯤꯡꯗꯨ ꯃꯌꯥꯝ ꯌꯦꯡꯕꯤꯌꯨ, ꯑꯗꯨꯒ ꯅꯩꯅꯕꯤꯌꯨ꯫ ꯚꯤꯗꯤꯑꯣꯗ ꯑꯃꯨꯛ ꯂꯥꯛꯁꯤ꯫ ꯁꯥꯎꯠ ꯀꯣꯔꯤꯌꯥ ꯍꯥꯏꯔꯤꯕ ꯂꯝꯁꯦ ꯃꯤ ꯌꯥꯝ ꯌꯥꯝ ꯄꯣꯟꯇꯦ, 5 ꯀꯔꯣꯔ ꯃꯨꯛꯇꯅꯤ ꯂꯩꯔꯤꯁꯦ, ꯀꯔꯣꯔ 5 ꯃꯨꯛꯇꯅꯤ ꯂꯩꯔꯤꯁꯦ꯫ ꯑꯗꯨꯕꯨ ꯐꯦꯃꯤꯂꯤ ꯄ꯭ꯂꯥꯅꯤꯡꯗ ꯑꯉꯥꯡ ꯄꯣꯛꯇꯕꯗ ꯍꯥꯏꯕ ꯇꯥꯔꯦ, ꯑꯩꯁꯤ ꯌꯥꯔꯤꯈꯩ ꯑꯉꯥꯡ ꯄꯣꯛꯑꯔꯣꯏꯒꯦ ꯍꯥꯏꯕꯒꯤ ꯋꯥꯈꯜꯂꯣꯟꯗ ꯒ꯭ꯌꯥꯟ ꯇꯥꯕ ꯍꯦꯟꯃꯟꯈꯤꯕꯅ ꯍꯥꯏꯇꯥꯔꯦ, ꯃꯤ ꯃꯁꯤꯡꯁꯦ ꯑꯗꯨꯝ ꯍꯟꯊꯔꯛꯑꯦ ꯍꯥꯏꯇꯥꯔꯦ꯫ ꯑꯗꯨꯒ ꯁꯨꯏꯁꯥꯏꯗ ꯔꯦꯠꯁꯨ ꯌꯥꯝ ꯋꯥꯡꯕ, ꯂꯩꯔꯤꯕ ꯃꯤ ꯃꯌꯥꯝꯁꯤꯒꯤ ꯁꯨꯏꯁꯥꯏꯗ ꯁꯨꯏꯁꯥꯏꯠ ꯇꯧꯕꯒꯤ ꯆꯥꯡꯁꯦ ꯌꯥꯝ ꯋꯥꯡꯕ ꯍꯥꯏꯇꯥꯔꯦ꯫ ꯐꯅ ꯅꯨꯡꯉꯥꯏꯔꯦ ꯍꯥꯏꯇꯥꯔꯒꯁꯨ, ꯃꯥꯒꯤ ꯅꯨꯡꯉꯥꯏꯕꯒꯤ, ꯃꯥꯒꯤ ꯈꯟꯖꯔꯤꯕ ꯋꯥꯈꯜꯂꯣꯟ ꯑꯗꯒꯤ ꯁꯣꯁꯥꯏꯇꯦꯜ ꯄ꯭ꯔꯦꯁꯔ, ꯏꯀꯣꯅꯣꯃꯤꯛ ꯄ꯭ꯔꯦꯁꯔ, ꯁꯦꯜ ꯊꯨꯝꯒꯤ ꯑꯋꯥꯕ, ꯐꯦꯃꯤꯂꯤꯒꯤ ꯂꯩꯔꯤꯕ ꯑꯗꯨꯒꯨꯝꯕ ꯃꯌꯥꯝꯗꯨꯅ ꯑꯩ ꯂꯥꯁꯇ ꯑꯩ ꯁꯤ ꯇꯧꯈ꯭ꯔꯒꯦ, ꯑꯩ ꯑꯦꯛꯁꯇ꯭ꯔꯤꯝ ꯑꯗꯨꯒꯨꯝꯕ ꯄꯥꯠꯇꯣ, ꯑꯗꯨꯒꯨꯝꯕ ꯈꯣꯡꯊꯥꯡꯗꯣ ꯂꯧꯔꯒꯦꯅ ꯂꯧꯈꯤꯕ ꯀꯌꯥ ꯑꯃ ꯂꯩꯔꯦ꯫ ꯁꯨꯏꯁꯥꯏꯠ ꯔꯦꯠꯁꯦ ꯇꯁꯦꯡꯅ ꯌꯦꯡꯉꯨꯀꯥꯟꯗ, BBCꯒꯤ ꯔꯤꯄꯣꯔꯠ ꯑꯃꯒꯤ ꯃꯇꯨꯡ ꯏꯟꯅ ꯃꯤ 35ꯗꯤ ꯅꯨꯡꯇꯤꯒꯤ ꯁꯨꯏꯁꯥꯏꯠ ꯇꯧꯏ ꯍꯥꯏꯕꯒꯤ ꯑꯗꯨꯒꯨꯝꯕ ꯄꯥꯎ ꯂꯩ ꯑꯩꯈꯣꯏꯒꯤ ꯁꯥꯎꯠ ꯀꯣꯔꯤꯌꯥꯗ꯫ ꯑꯗꯨꯕꯨ ꯑꯇꯣꯞꯄ ꯔꯤꯄꯣꯔꯠ ꯑꯃꯅ ꯁꯨꯏꯁꯥꯏꯠ ꯔꯦꯠꯁꯦ ꯃꯤꯑꯣꯏ ꯂꯥꯈ ꯑꯃꯒꯤ ꯃꯅꯨꯡꯗ ꯃꯤꯑꯣꯏ 25ꯗꯤ ꯁꯨꯏꯁꯥꯏꯠ ꯇꯧꯏ ꯍꯥꯏꯕꯒꯤ ꯆꯥꯡꯁꯤꯃ ꯂꯩ꯫ ꯑꯗꯨꯗꯤ ꯄꯥꯊꯣꯛꯄꯤꯔꯣ, ꯑꯗꯨꯃꯥꯏꯅ ꯌꯥꯝ ꯋꯥꯡꯉꯤ ꯍꯥꯏꯇꯥꯔꯦ꯫ ꯑꯗꯨꯒ ꯑꯃꯨꯛꯁꯨ ꯃꯤ ꯃꯁꯤꯡ ꯌꯥꯝꯗ꯭ꯔꯦ ꯍꯥꯏꯔꯒ ꯑꯃꯨꯛ ꯀꯩꯗꯧꯏ ꯍꯥꯏ ꯀꯥꯟꯗ, ꯀꯣꯔꯤꯌꯥꯁꯤꯗ ꯃꯤꯇꯣꯞ ꯆꯪꯍꯟꯅꯤꯡꯕꯒꯤ ꯋꯥꯈꯜꯂꯣꯟꯁꯦ ꯃꯁꯤ ꯈꯤꯇꯪ ꯂꯩꯇꯦ ꯍꯥꯏꯇꯥꯔꯦ꯫ ꯍꯥꯏꯗꯤ ꯏꯃꯤꯒ꯭ꯔꯦꯟꯠ ꯂꯥꯛꯄꯁꯦ ꯁꯤ ꯄꯥꯝꯗꯦꯕ ꯃꯣꯏꯅ꯫ ꯌꯥꯔꯤꯈꯩ ꯃꯈꯣꯏꯅ ꯃꯈꯣꯏꯒꯤ ꯑꯣꯏꯕ ꯍꯣꯃꯣꯖꯦꯅꯁ ꯑꯣꯏꯕ ꯀꯣꯔꯤꯌꯟ ꯄꯤꯄꯜ ꯈꯛꯇꯪ ꯇꯥꯅꯕ ꯍꯣꯠꯅꯖꯕ, ꯍꯥꯟꯅꯒꯤ ꯂꯩꯈ꯭ꯔꯒꯅ ꯂꯩꯔꯦ, ꯑꯅꯧꯕ ꯂꯥꯛꯄꯁꯦ ꯃꯣꯏ ꯀꯥ ꯍꯦꯟꯅ ꯄꯥꯝꯖꯗꯦ꯫ ꯑꯗꯨꯅ ꯃꯤꯇꯣꯞ ꯆꯪꯍꯟꯅꯤꯡꯗꯕ ꯂꯩꯕꯥꯛꯁꯤꯡꯒꯤ ꯃꯅꯨꯡꯗ ꯑꯃꯁꯨ ꯑꯣꯏꯔꯤꯅꯤ ꯁꯥꯎꯠ ꯀꯣꯔꯤꯌꯥꯁꯦ꯫ ꯑꯗꯨꯒꯤ ꯃꯅꯨꯡꯗ ꯃꯤꯁꯨ ꯌꯥꯝꯃꯛꯇ꯭ꯔꯦ, ꯑꯉꯥꯡꯁꯨ ꯄꯣꯛꯇ꯭ꯔꯦ꯫ ꯑꯗꯨꯕꯨ ꯒꯚꯔꯟꯃꯦꯟꯠꯅ, ꯒꯚꯔꯟꯃꯦꯟꯠ ꯑꯣꯐ ꯑꯩꯈꯣꯏꯒꯤ ꯁꯥꯎꯠ ꯀꯣꯔꯤꯌꯥꯒꯤ ꯒꯚꯔꯟꯃꯦꯟꯠꯁꯤꯅ 270 ꯕꯤꯂꯤꯌꯟ ꯗꯣꯂꯔꯁꯦ ꯃꯁꯤ ꯑꯉꯥꯡ ꯄꯣꯛꯎ ꯍꯥꯏꯕꯒꯤ ꯃꯑꯣꯡꯗ ꯍꯥꯏꯕ ꯇꯥꯔꯦ, ꯍꯥꯏꯗꯤ ꯇꯨ ꯏꯟꯀ꯭ꯔꯤꯁ ꯗ ꯄꯣꯄꯨꯂꯦꯁꯟ, ꯄꯣꯄꯨꯂꯦꯁꯟꯁꯦ ꯍꯦꯟꯒꯠꯅꯕꯒꯤꯗꯃꯛꯇ 270 ꯕꯤꯂꯤꯌꯟ ꯗꯣꯂꯔꯁꯦ ꯊꯥꯗꯔꯤꯕꯅꯤ꯫ ꯌꯥꯝ ꯃꯔꯨ ꯑꯣꯏꯔꯤꯅꯤꯀꯣ ꯁꯦ꯫ ꯍꯥꯏꯗꯤ ꯏꯟꯗꯤꯌꯥꯒꯤ ꯗꯤꯐꯦꯟꯁꯀꯤ ꯑꯗꯨꯒꯨꯝꯕ 75 ꯕꯤꯂꯤꯌꯟ ꯗꯣꯂꯔ ꯊꯥꯗꯔꯤꯗꯣ, ꯑꯗꯨꯗꯒꯤ ꯁꯔꯨꯛ ꯀꯌꯥ ꯑꯃ ꯑꯩꯈꯣꯏꯒꯤ ꯁꯥꯎꯠ ꯀꯣꯔꯤꯌꯥꯗ ꯊꯥꯗꯩꯕ꯫ ꯀꯩꯗꯧꯅꯕꯒꯤꯗꯃꯛꯇ? ꯑꯣꯟꯂꯤ ꯃꯤ ꯃꯁꯤꯡ ꯍꯦꯟꯒꯠꯅꯕ, ꯑꯉꯥꯡ ꯄꯣꯛꯅꯕ ꯍꯥꯏꯇꯥꯔꯦ꯫ ꯑꯗꯨꯕꯨ ꯐꯅ ꯀꯟꯅ ꯄꯩꯁꯥ ꯊꯥꯗꯕ ꯇꯥꯔꯒꯁꯨ ꯐꯔꯇꯤꯂꯤꯇꯤ ꯔꯦꯠꯁꯦ ꯑꯣꯟꯂꯤ 0.72ꯗ ꯑꯗꯨꯝ ꯂꯩꯌꯦꯕ꯫ ꯍꯥꯏꯗꯤ ꯐꯔꯇꯤꯂꯤꯇꯤ ꯔꯦꯠ ꯍꯦꯟꯒꯠꯇꯦ, ꯑꯉꯥꯡ ꯄꯣꯛꯄꯒꯤ ꯆꯥꯡ ꯍꯦꯟꯒꯠꯇꯦ꯫ ꯑꯗꯨꯒ ꯃꯤ ꯃꯁꯤꯡꯁꯨ ꯍꯟꯊꯔꯛꯏꯕ, ꯑꯉꯥꯡ ꯄꯣꯛꯇꯕꯒꯤ ꯆꯥꯡꯁꯨ ꯍꯟꯊꯔꯛꯄ, ꯃꯤꯇꯣꯞ ꯆꯪꯍꯟꯅꯤꯡꯗ꯭ꯔꯕꯅꯤꯅ ꯊꯕꯛ ꯁꯨꯕꯒꯤ ꯃꯤꯁꯦ ꯂꯩꯔꯛꯇ꯭ꯔꯦꯕ꯫ ꯊꯕꯛ ꯁꯨꯕꯒꯤ ꯃꯤꯁꯦ ꯂꯩꯔꯛꯇꯕꯅ ꯃꯔꯝ ꯑꯣꯏꯔꯒ ꯀꯩꯗꯧꯔꯦ? ꯍꯧꯖꯤꯛ ꯃꯣꯏꯁꯨ ꯆꯥꯎꯇꯤ ꯆꯥꯎꯈꯠꯄꯅꯤꯅ ꯀꯩꯗꯧꯔꯦ? ꯔꯦꯁꯇꯨꯔꯦꯟꯠꯁꯤꯡꯗ, ꯑꯣꯐꯤꯁꯁꯤꯡꯗ ꯀꯩꯗꯧꯔꯦ? ꯑꯩꯈꯣꯏꯒꯤ ꯔꯣꯕꯣꯠ ꯁꯤꯖꯤꯟꯅꯕ ꯆꯥꯡ ꯍꯦꯟꯒꯠꯂꯦ꯫ ꯔꯣꯕꯣꯠꯁꯦ ꯁꯤꯖꯤꯟꯅꯔꯦ꯫ ꯔꯣꯕꯣꯠꯁꯦ ꯐꯥꯏꯜ ꯄꯨꯅꯕ ꯍꯣꯠꯅꯕꯗ, ꯀꯣꯐꯤ ꯑꯩꯈꯣꯏꯒꯤ ꯁꯔꯚꯤꯁ ꯇꯧꯅꯕ ꯍꯣꯠꯅꯕꯗ, ꯋꯦꯇꯔ ꯑꯣꯏꯍꯟꯕꯗ ꯀꯌꯥ ꯑꯃ ꯁꯤꯖꯤꯟꯅꯔꯦ꯫ ꯑꯗꯨꯒ ꯃꯊꯪ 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 ꯁꯤꯖꯤꯟꯅꯔꯛꯄꯁꯤꯅ ꯀꯩꯗꯧꯔꯒꯦ ꯍꯥꯏ ꯀꯥꯟꯗ, ꯔꯣꯕꯣꯠ ꯁꯤꯖꯤꯟꯅꯕꯒꯤ ꯆꯥꯡꯁꯦ ꯁꯥꯎꯠ ꯀꯣꯔꯤꯌꯥꯗ ꯏꯟꯀ꯭ꯔꯤꯁ ꯑꯗꯨꯝ ꯇꯧꯈꯠꯂꯛꯏ꯫ ꯑꯗꯨꯒ ꯑꯃꯨꯛ ꯀꯩꯗꯧꯒꯦ ꯃꯇꯝꯗ, ꯑꯍꯜꯁꯤꯡꯒꯤ ꯑꯍꯜꯁꯤꯡꯅ ꯄꯥꯝꯖꯗꯣꯏꯁꯤ ꯀꯩꯅꯣ? "ꯑꯁ, ꯑꯩ ꯑꯍꯜ ꯑꯣꯏꯔꯦ, ꯑꯩ ꯊꯕꯛꯇꯒꯤ ꯄꯣꯊꯥꯔꯦ, ꯑꯩ ꯒ꯭ꯌꯥꯟ ꯇꯥꯅ ꯂꯩꯖꯔꯒꯦ, ꯏꯁꯨ ꯑꯃ ꯃꯤꯠꯇ ꯎꯖꯔꯗꯤꯅ" ꯈꯟꯗꯣꯏꯅꯦ꯫ ꯕꯠ ꯃꯗꯨꯒꯤ ꯈꯨꯗꯣꯡꯆꯥꯕꯁꯨ ꯑꯃꯨꯛ ꯂꯩꯇ꯭ꯔꯤꯅꯦꯕ꯫ ꯀꯔꯤꯒꯤꯅꯣ? ꯑꯉꯥꯡ ꯄꯣꯛꯇ꯭ꯔꯕꯅꯤꯅ, ꯑꯉꯥꯡ ꯄꯣꯛꯄꯒꯤ ꯆꯥꯡ ꯌꯥꯝ ꯅꯦꯝꯕꯅꯤꯅ ꯍꯥꯏꯇꯥꯔꯦ꯫ ꯑꯗꯨꯅ ꯃꯐꯝꯗꯨꯗ ꯂꯩꯔꯤꯕ ꯑꯍꯜ ꯂꯃꯟꯁꯤꯡ, ꯄꯨꯄꯨ ꯕꯨꯕꯣꯛꯁꯤꯡꯗꯣ ꯍꯥꯏꯇꯥꯔꯦꯀꯣ, ꯃꯆꯨ ꯎꯅꯤꯡꯕ ꯂꯩꯇꯥꯔꯒꯁꯨ ꯐꯪꯕꯒꯤ ꯆꯥꯟꯁ ꯂꯩꯇꯦ, ꯆꯥꯟꯁ ꯌꯥꯝ ꯅꯦꯝꯃꯦ꯫ ꯑꯗꯨꯅ ꯀꯩꯗꯧꯋꯦ? ꯑꯍꯜꯁꯤꯡꯁꯤꯒꯤ ꯋꯥꯈꯜꯂꯣꯟꯁꯦ ꯃꯈꯣꯏꯒ ꯑꯉꯥꯡꯁꯤꯡꯗꯨꯕꯨ ꯁꯥꯟꯅꯕꯒꯤ ꯑꯗꯨꯒꯨꯝꯕ ꯈꯨꯗꯣꯡꯆꯥꯕꯗꯨ ꯐꯪꯗ꯭ꯔꯕꯅꯤꯅ, ꯒꯚꯔꯟꯃꯦꯟꯠ ꯑꯣꯐ ꯁꯥꯎꯠ ꯀꯣꯔꯤꯌꯥꯅ ꯀꯩꯗꯧꯒꯦ ꯍꯥꯏ ꯀꯥꯟꯗ, ꯁꯥꯎꯠ ꯀꯣꯔꯤꯌꯥꯒꯤ ꯂꯩꯉꯥꯛꯅ ꯀꯩꯗꯧꯒꯦ ꯃꯇꯝꯗ, AI robot ꯗꯣꯜ ꯍꯥꯏꯇꯥꯔꯦ, ꯍꯥꯏꯗꯤ ꯑꯉꯥꯡ ꯃꯆꯥ ꯑꯩꯈꯣꯏꯒꯤ AI robot ꯁꯥꯕ ꯑꯗꯨꯒꯨꯝꯕ ꯂꯩꯔꯤꯕ ꯔꯣꯕꯣꯠꯁꯤꯡꯁꯦ ꯇꯧꯔꯒ ꯀꯩꯗꯧꯕ, ꯑꯍꯜ ꯑꯣꯏꯕꯁꯤꯡꯗ ꯃꯗꯨ ꯄꯤꯕꯒꯤ ꯆꯥꯡꯐꯥꯎ ꯂꯥꯛꯑꯦ ꯍꯥꯏꯇꯥꯔꯦ꯫ ꯑꯗꯨꯒꯤ ꯍꯦꯛ ꯐꯤꯕꯝꯗꯨꯐꯥꯎ ꯌꯧꯔꯦ ꯍꯥꯏꯇꯥꯔꯦ꯫ ꯑꯗꯨꯅ ꯃꯁꯨꯗꯨ ꯂꯩꯇ꯭ꯔꯕꯅꯤꯅ ꯀꯩꯗꯧꯔꯦ? ꯔꯣꯕꯣꯠꯀ ꯑꯣꯏꯅ ꯋꯥꯔꯤ ꯁꯥꯟꯅꯔ ꯂꯩꯔꯣ ꯍꯥꯏꯕꯒꯤ ꯃꯑꯣꯡ ꯑꯃ, ꯑꯗꯨꯒꯤ ꯆꯥꯡꯐꯥꯎ ꯂꯥꯛꯑꯦ꯫ ꯑꯗꯨꯅ ꯌꯥꯝ ꯐꯤꯕꯝ ꯁꯣꯛꯏꯀꯣ, ꯌꯦꯡꯉꯨꯔ ꯇꯥꯔꯒꯗꯤ ꯃꯑꯣꯡ ꯑꯃꯔꯣꯝꯗ꯫ ꯁꯤꯗꯩ ꯍꯦꯟꯗꯣꯛꯇꯅ ꯒꯚꯔꯟꯃꯦꯟꯠ ꯖꯣꯕ ꯐꯥꯎꯕ, ꯑꯩꯈꯣꯏ ꯁꯤꯗꯗꯤ ꯒꯚꯔꯟꯃꯦꯟꯠ ꯖꯣꯕꯁꯦ ꯃꯤ ꯍꯦꯛꯇ ꯇꯥꯟꯅꯗꯅ ꯐꯪꯅꯗ ꯂꯩꯔꯤ, ꯁꯔꯀꯥꯔꯒꯤ ꯊꯕꯛ ꯑꯃꯕꯨ ꯐꯪꯉꯗꯤ ꯍꯥꯏꯗꯅ ꯂꯣꯏꯔꯦ꯫ ꯑꯗꯨꯕꯨ ꯑꯥꯗꯗꯤ ꯀꯩꯗꯧꯔꯒꯦ ꯍꯥꯏ ꯀꯥꯟꯗ, ꯒꯚꯔꯟꯃꯦꯟꯠꯀꯤ ꯑꯣꯐꯤꯁꯀꯤ ꯄꯤꯌꯣꯟꯁꯦ, ꯁꯤꯁꯦ ꯔꯣꯕꯣꯠꯅ ꯑꯣꯏꯈꯠꯂꯛꯑꯦꯕ꯫ ꯍꯥꯏꯔꯤꯕ ꯔꯣꯕꯣꯠꯅ ꯑꯣꯏꯔꯤꯕ ꯄꯤꯌꯣꯟꯁꯤꯗ ꯍꯦꯛꯇ ꯊꯕꯛꯁꯦ ꯑꯔꯣꯏꯕꯤ ꯇꯧꯍꯟꯕꯅꯦꯕ꯫ ꯃꯔꯨ ꯑꯣꯏꯅ ꯀꯩꯗꯧꯏ? ꯐꯥꯏꯜ ꯄꯨꯊꯣꯛ ꯄꯨꯁꯤꯟ ꯇꯧꯕ, ꯂꯤꯐ ꯀꯥꯊꯣꯛ ꯀꯥꯁꯤꯟ ꯇꯧꯔꯒ ꯇꯧꯕ, ꯑꯁꯤꯒꯤ ꯃꯑꯣꯡꯁꯤꯗ ꯑꯣꯏꯅ ꯇꯧꯕꯅꯦꯕ꯫ ꯑꯗꯨꯕꯨ ꯔꯣꯕꯣꯠꯁꯦ ꯅꯣꯟ ꯁ꯭ꯇꯣꯞꯇ ꯊꯕꯛ ꯁꯨꯍꯟꯕꯁꯤꯗ ꯀꯩꯗꯧꯏ ꯍꯥꯏ ꯀꯥꯟꯗ, ꯃꯥꯁꯦ ꯃꯤ ꯑꯃꯅ ꯊꯕꯛ ꯁꯨꯕꯒꯤ ꯆꯥꯡꯁꯦ ꯌꯥꯝꯅ ꯊꯕꯛꯁꯦ ꯌꯥꯝ ꯁꯨꯔꯤꯗ 70 ꯑꯥꯋꯔꯁ ꯑꯦ ꯋꯤꯛ, ꯋꯤꯛ ꯑꯃꯗ 70 ꯑꯥꯋꯔꯁ ꯊꯕꯛ ꯁꯨꯕ ꯒꯥꯏ ꯃꯁꯤꯗ ꯌꯥꯝꯃꯕꯅꯦꯕ꯫ ꯑꯗꯨꯕꯨ ꯔꯣꯕꯣꯠꯁꯤꯗ ꯅꯣꯟ ꯁ꯭ꯇꯣꯞ ꯊꯕꯛ ꯁꯨꯍꯟꯕꯤꯕ, ꯃꯊꯪ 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 ꯂꯥꯛꯄ꯫ ꯑꯗꯨꯕꯨ ꯃꯥꯗꯤ ꯑꯥꯔꯇꯤꯐꯤꯁꯤꯌꯦꯜ ꯏꯟꯇꯦꯂꯤꯖꯦꯟꯁ ꯑꯣꯏꯕꯅꯤꯅ ꯈꯪꯉꯝꯕꯁꯨ ꯌꯥꯏ ꯁꯤꯅꯤ꯫ ꯀꯔꯤꯅꯣꯗꯤ ꯈꯪꯗꯦꯀꯣ꯫ ꯀꯩꯅꯣ ꯃꯇꯝꯗ ꯁꯨꯁꯥꯏꯗꯇꯤ ꯇꯧꯔꯕꯅꯤꯀꯣ ꯔꯣꯕꯣꯠꯁꯦ꯫ ꯑꯗꯨꯅ ꯄꯤꯌꯣꯟ ꯔꯣꯕꯣꯠꯇꯨꯁꯨ ꯊꯕꯛꯁꯦ 70 ꯑꯥꯋꯔꯁꯇꯒꯤ ꯍꯦꯟꯅ ꯊꯕꯛ ꯁꯨꯍꯜꯂꯦ꯫ ꯃꯇꯝ ꯈꯔꯒꯤ ꯃꯇꯨꯡꯗ ꯃꯥꯁꯦ ꯑꯩꯅ ꯉꯁꯥꯏ ꯍꯥꯏꯖꯈꯤꯕ ꯑꯩꯈꯣꯏꯒꯤ ꯂꯤꯐꯇ ꯑꯣꯏꯅ ꯀꯥꯕ ꯁꯤꯒꯤ ꯄ꯭ꯔꯣꯒ꯭ꯔꯥꯝꯁꯤ ꯈꯛꯇꯅꯦ ꯃꯉꯣꯟꯗ ꯍꯩꯔꯤꯁꯦ꯫ ꯍꯥꯏꯗꯤ ꯑꯗꯨꯒꯤ ꯃꯈꯣꯡꯒ ꯄꯥꯟꯗꯅ ꯇꯧꯕ ꯅꯠꯇꯦꯕ, ꯁ꯭ꯇꯦꯌꯔꯗꯒꯤ ꯇꯪ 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 ꯀꯨꯝꯊꯕꯒꯩꯗꯨ ꯅꯠꯇꯦ, ꯅꯠꯇꯦ꯫ ꯂꯤꯐꯇꯒꯤ ꯀꯥꯊꯣꯛ ꯀꯥꯁꯤꯟ ꯇꯧꯕ ꯑꯗꯨꯒꯨꯝꯕ ꯔꯣꯕꯣꯠꯁꯦ ꯀꯩꯗꯧꯏ ꯍꯥꯏ ꯀꯥꯟꯗ, ꯅꯣꯡꯃꯗꯤ ꯀꯩꯗꯧꯒꯦ ꯀꯥꯟꯗ, ꯁ꯭ꯇꯦꯌꯔꯗꯒꯤ ꯁ꯭ꯇꯦꯌꯔ ꯃꯌꯥ ꯆꯪꯁꯤꯜꯂꯦ ꯃꯥꯁꯦ꯫ ꯁ꯭ꯇꯦꯌꯔ ꯃꯌꯥ ꯆꯪꯁꯤꯜꯂꯒ ꯀꯩꯗꯧꯔꯦ? ꯁ꯭ꯇꯦꯌꯔꯁꯤꯗꯒꯤ ꯀꯩꯗꯧꯕ? ꯇꯣꯛꯂ ꯑꯣꯟꯊꯈꯤꯕꯒꯤ ꯋꯥꯅꯤ꯫ ꯑꯗꯣ ꯃꯌꯥꯝꯅ ꯍꯪꯅꯔꯤꯕ ꯋꯥꯍꯪꯁꯦ ꯀꯔꯤꯅꯣ ꯍꯥꯏꯕꯗ, ꯄ꯭ꯔꯤꯊꯤꯕꯤꯁꯤꯗ ꯍꯧꯖꯤꯛ ꯄꯨꯔꯥ ꯍꯣꯠ ꯇꯣꯄꯤꯛ ꯑꯣꯏꯅ ꯑꯣꯏꯔꯤꯁꯤ ꯀꯔꯤꯅꯣ ꯍꯥꯏ ꯀꯥꯟꯗ, ꯏꯚꯟ ꯔꯣꯕꯣꯠ ꯐꯥꯎꯕ ꯍ꯭ꯌꯨꯃꯦꯟ ꯑꯗꯨꯒꯤ ꯑꯣꯠ ꯅꯩꯕ, ꯍꯥꯏꯗꯤ 70 ꯑꯥꯋꯔꯁ ꯍꯦꯟꯅ ꯊꯕꯛ ꯁꯨꯍꯟꯕ ꯇꯧꯔꯤꯕ ꯃꯌꯥꯝꯁꯦ, ꯃꯁꯤ ꯐꯥꯎꯔꯕ꯭ꯔꯥ? ꯃꯣꯏꯗ ꯏꯃꯣꯁꯟ ꯂꯥꯛꯑꯕ ꯖꯥꯠꯂꯥ ꯍꯥꯏꯕꯒꯤ ꯋꯥꯈꯜꯂꯣꯟꯁꯦ ꯃꯌꯥꯝ ꯀꯟꯅ ꯈꯟꯅꯔꯤ ꯃꯌꯥꯝꯁꯤꯗ꯫ ꯑꯗꯨꯕꯨ ꯑꯁꯦꯡꯕꯒꯤ ꯑꯣꯏꯅ ꯀꯔꯤꯒꯤꯗꯃꯛꯇ ꯁꯨꯏꯁꯥꯏꯠ ꯇꯧꯔꯤꯕꯒꯤ ꯃꯑꯣꯡ ꯂꯩꯈ꯭ꯔꯤꯕꯅꯣ ꯍꯥꯏꯕꯁꯤꯡꯗꯤ ꯇꯁꯦꯡꯅ ꯔꯤꯁꯔꯆ ꯀꯟꯅ ꯇꯧꯔꯤ꯫ ꯑꯗꯨꯕꯨ ꯀꯩꯗꯧꯏ ꯃꯇꯝꯗ ꯃꯍꯥꯛꯁꯦ ꯁ꯭ꯇꯦꯌꯔꯗ ꯀꯨꯝꯃꯨ ꯍꯥꯏꯕꯒꯤ ꯑꯗꯨꯒꯨꯝꯕ ꯄ꯭ꯔꯣꯒ꯭ꯔꯥꯝ ꯏꯔꯒ, "ꯑꯦ, ꯅꯪ ꯁ꯭ꯇꯦꯌꯔꯗ ꯀꯨꯝꯗꯧ" ꯍꯥꯏꯕꯁꯨ ꯅꯝꯃꯨꯕꯁꯨ ꯂꯩꯇꯦ, ꯍꯥꯏꯔꯨꯕꯁꯨ ꯂꯩꯇꯦ ꯍꯥꯏꯔꯤ ꯑꯣꯐꯤꯁꯀꯤ ꯃꯤꯁꯤꯡꯗꯨꯅ꯫ ꯑꯗꯨꯒ ꯑꯣꯐꯤꯁꯀꯤ ꯃꯤꯁꯤꯡ ꯎꯍꯧꯕ ꯀꯥꯡꯕꯨꯗꯨꯅꯁꯨ ꯀꯩꯗꯧꯏ ꯍꯥꯏ ꯀꯥꯟꯗ, ꯃꯍꯥꯛꯁꯦ ꯉꯥꯏꯍꯥꯛꯇꯪ ꯂꯩꯔꯝꯃꯒ ꯗ꯭ꯔꯛ ꯂꯥꯎꯅ ꯑꯣꯟꯊꯈꯤꯕꯅꯤ ꯍꯥꯏ꯫ ꯑꯣꯟꯊ ꯀꯥꯟꯁꯤꯗ ꯀꯩꯗꯧꯔꯦ? ꯔꯣꯕꯣꯠꯇꯣ ꯀꯥꯏꯔꯦ꯫ ꯑꯗꯨ ꯁꯨꯏꯁꯥꯏꯠ ꯇꯧꯕꯒ ꯆꯞ ꯃꯥꯟꯅꯔꯦ꯫ ꯑꯩꯈꯣꯏꯒꯤ ꯔꯣꯕꯣꯠꯇꯣ ꯀꯥꯏꯔꯒ ꯗꯤꯁꯃꯦꯟꯇꯜ ꯇꯧꯈ꯭ꯔꯦ, ꯁꯤꯖꯤꯟꯅꯕ ꯌꯥꯔꯔꯣꯏ ꯍꯥꯏꯕꯒꯤ ꯃꯑꯣꯡꯁꯦ ꯂꯩꯔꯦ꯫ ꯏꯟꯗꯤꯌꯟ ꯑꯦꯛꯁꯄ꯭ꯔꯦꯁꯀꯤ ꯑꯗꯨꯒꯨꯝꯕ ꯑꯥꯔꯇꯤꯀꯜ ꯑꯃꯗ ꯀꯔꯤ ꯍꯥꯏꯒꯦ ꯃꯇꯝꯗ, "First case of robot suicide, overworked" ꯑꯗꯨꯒꯨꯝꯕ ꯁꯥꯎꯠ ꯀꯣꯔꯤꯌꯥꯗ ꯑꯗꯨꯒꯨꯝꯕ ꯑꯩꯈꯣꯏꯒꯤ ꯑꯦꯟꯗ꯭ꯔꯣꯏꯗ ꯚꯔꯖꯟ ꯍꯥꯏꯇꯥꯔꯦ, AIꯒꯤ ꯑꯗꯨꯒꯨꯝꯕ ꯂꯩꯔꯤꯕ ꯑꯗꯨꯒꯨꯝꯕ ꯁꯤꯅ ꯁ꯭ꯇꯦꯌꯔꯗ ꯆꯣꯡꯊꯈ꯭ꯔꯦꯅ ꯍꯥꯏꯔꯤ꯫ ꯀꯩꯗꯧ ꯑꯩꯈꯣꯏ ꯃꯤꯑꯣꯏꯕꯅ ꯄꯥꯝꯃꯤꯁꯤ ꯀꯩꯅꯣ? ꯃꯤꯑꯣꯏꯕꯅ ꯄꯥꯝꯃꯤꯁꯦ, ꯍꯣꯏ, ꯄꯩꯁꯥ ꯗꯔꯀꯥꯔ ꯂꯩ, ꯊꯕꯛ ꯗꯔꯀꯥꯔ ꯂꯩ, ꯊꯕꯛ ꯁꯨꯒꯗꯧꯕꯅꯤ꯫ ꯑꯗꯨꯕꯨ ꯂꯥꯁꯇ ꯀꯩꯗꯧꯕ ꯃꯇꯝꯗ ꯀ꯭ꯋꯥꯂꯤꯇꯤ ꯑꯣꯐ ꯂꯥꯏꯐ, ꯀ꯭ꯋꯥꯂꯤꯇꯤ ꯑꯣꯐ ꯂꯥꯏꯐꯁꯦ ꯌꯥꯝ ꯃꯔꯨ ꯑꯣꯏꯌꯦꯅ ꯈꯜꯂꯦ꯫ ꯑꯗꯨꯅ ꯂꯥꯁꯇ ꯏꯚꯟ ꯃꯤꯑꯣꯏꯕꯅ ꯂꯥꯁꯇ ꯄꯥꯝꯃꯛꯀꯗꯣꯏꯁꯦ ꯀꯩꯗꯧꯕ? ꯑꯩ ꯐꯖꯅ ꯂꯩꯕ ꯍꯥꯏꯕꯗꯨꯅꯦ꯫ ꯐꯖꯅ ꯂꯩꯕꯁꯤꯗ ꯃꯇꯝ ꯐꯖꯅ ꯐꯪꯕ, ꯑꯩꯒꯤ ꯊꯕꯛ ꯁꯨꯐꯝ ꯊꯣꯛꯄ ꯁꯨꯕ, ꯃꯇꯝ ꯐꯪꯕ, ꯐꯦꯃꯤꯂꯤꯒꯤ ꯑꯗꯨꯒꯤ ꯑꯗꯥꯒꯤ ꯄꯨꯝꯅꯃꯛ ꯂꯥꯛꯀꯗꯣꯏꯅꯦꯕ꯫ ꯑꯗꯨꯕꯨ ꯂꯥꯛꯏꯕ ꯃꯌꯥꯝꯁꯤꯗ ꯃꯇꯝꯗꯨ ꯐꯪꯉꯛꯇ ꯇꯥꯔꯒꯗꯤ, ꯑꯩ ꯊꯕꯛꯇꯪ ꯍꯧꯕꯗꯩ ꯂꯣꯏꯐꯥꯎ ꯑꯗꯨꯝ ꯁꯨ ꯂꯩ ꯇꯥꯔꯒꯗꯤ ꯀꯝꯗꯧꯅꯤ ꯍꯥꯏꯔꯒ ꯂꯥꯁꯇ ꯀꯩꯗꯧꯏ ꯍꯥꯏ ꯀꯥꯟꯗ ꯗꯤꯄ꯭ꯔꯦꯁꯟ ꯂꯥꯛꯄ, ꯑꯗꯒꯤ ꯇꯣꯉꯥꯟ ꯇꯣꯉꯥꯟꯕ ꯑꯗꯨꯒꯨꯝꯕ ꯇꯧꯔꯣꯏꯗꯕ ꯊꯕꯛ ꯀꯌꯥ ꯑꯃ ꯇꯧꯔꯛꯄ ꯀꯌꯥ ꯑꯃ ꯊꯦꯡꯅꯔꯤꯕꯅꯦ꯫ ꯑꯗꯨꯅ ꯂꯥꯁꯇ ꯍꯧꯖꯤꯛ ꯍꯪꯅꯤꯡꯉꯤꯕꯁꯦ, ꯑꯩꯈꯣꯏꯅ ꯔꯣꯕꯣꯇꯤꯛ ꯁꯣꯁꯥꯏꯇꯤ ꯑꯃ ꯂꯥꯛꯄ ꯌꯥꯏ, ꯔꯣꯕꯣꯠꯅ ꯈꯨꯗꯤꯡꯃꯛ ꯁꯤꯟꯈꯤꯕ ꯌꯥꯏ, ꯑꯥꯔꯇꯤꯐꯤꯁꯤꯌꯦꯜ ꯏꯟꯇꯦꯂꯤꯖꯦꯟꯁꯅ ꯄꯨꯝꯅꯃꯛ ꯁꯤꯟꯈꯤꯕ ꯌꯥꯏ ꯍꯥꯏꯅꯔꯤꯕ ꯃꯌꯥꯝꯁꯦ, ꯁꯤꯁꯤꯅ ꯀꯔꯤ ꯇꯧꯒꯦ ꯃꯇꯝꯗ, ꯑꯗꯨꯒꯨꯝꯕ 70 ꯑꯥꯋꯔꯁ ꯋꯤꯛ, ꯑꯩꯈꯣꯏꯗꯤ ꯃꯤꯑꯣꯏꯕ ꯖꯥꯇꯤꯁꯤꯗꯤ ꯑꯗꯨꯝ ꯊꯕꯛ ꯁꯨꯔꯒ ꯂꯥꯛꯈ꯭ꯔꯕꯅꯤ, ꯊꯦꯡꯅꯔꯒ ꯂꯥꯛꯈ꯭ꯔꯕꯅꯤ꯫ ꯍꯣꯏ, ꯁꯨꯏꯁꯥꯏꯠ ꯇꯧꯕꯁꯨ ꯀꯌꯥꯝ ꯌꯥꯎꯏ, ꯃꯌꯥꯝ ꯑꯩꯈꯣꯏꯒꯤ ꯋꯥꯈꯜ ꯅꯨꯡꯉꯥꯏꯇꯅ ꯇꯧꯕꯁꯨ ꯌꯥꯎꯏ, ꯑꯗꯨꯕꯨ ꯃꯤꯑꯣꯏꯕꯁꯤꯗꯤ ꯍꯣꯠꯅꯒꯗꯕꯅꯤ꯫ ꯁꯨꯏꯁꯥꯏꯠ ꯇꯧꯕꯒꯤ ꯋꯥꯈꯜꯂꯣꯟꯁꯤꯗꯤ ꯌꯥꯔꯤꯕ ꯃꯈꯩ ꯅꯠꯇꯦ, ꯁꯨꯛ ꯈꯟꯕꯨ ꯈꯜꯂꯣꯏꯗꯕꯅꯤ꯫ ꯀꯩꯒꯤꯅꯣ ꯃꯇꯝꯗ ꯃꯤꯑꯣꯏꯕ ꯍꯥꯏꯁꯦ ꯍꯤꯡꯉꯨꯔꯣꯅ ꯊꯥꯔꯛꯄꯅꯤ, ꯁꯤꯔꯣꯅ ꯊꯥꯔꯛꯄ ꯅꯠꯇꯦ꯫ ꯂꯩꯔꯨ, ꯅꯪ ꯍꯣꯠꯅꯔꯨꯔꯣ, ꯅꯪ ꯇꯧꯔꯨꯔꯣꯅ ꯊꯥꯔꯛꯄꯅꯤ꯫ ꯑꯗꯨꯅ ꯍꯦꯛ ꯉꯝꯃꯤꯕ ꯃꯈꯩ ꯍꯣꯠꯅꯕ ꯇꯥꯕꯅꯤ, ꯍꯦꯛ ꯉꯝꯃꯤꯕ ꯃꯈꯩ ꯍꯣꯠꯅꯕ ꯇꯥꯕꯅꯤ꯫ ꯀꯩꯅꯣ ꯍꯥꯏꯅꯕ ꯑꯃ ꯂꯩꯕꯅꯤ, ꯀꯔꯤꯒꯨꯝꯕ ꯆꯦꯟꯕ ꯉꯝꯗ꯭ꯔꯦ, ꯆꯠꯂꯨ, ꯆꯠꯄ ꯉꯝꯗ꯭ꯔꯦ, ꯑꯗꯒꯤ ꯁꯟ ꯁꯥꯔꯒ ꯆꯠꯂꯨ, ꯁꯟ ꯁꯥꯔꯒ ꯆꯠꯄ ꯉꯝꯗ꯭ꯔꯦ, ꯁꯤꯠꯂꯒ ꯆꯠꯂꯨ, ꯁꯤꯠꯂꯒ ꯆꯠꯄ ꯉꯝꯗ꯭ꯔꯦ, ꯑꯣꯜꯂꯨ, ꯊꯔꯣ ꯃꯔꯣ ꯑꯣꯜꯂꯒ ꯆꯠꯂꯨ ꯍꯥꯏꯅ ꯍꯥꯏꯅꯕ ꯂꯩ꯫ ꯑꯗꯨꯅ ꯂꯦꯞꯇꯨꯅ ꯂꯩꯕ ꯌꯥꯗꯦ, ꯇꯣꯛꯊꯣꯛꯄ ꯌꯥꯗꯦ, ꯒꯤꯚ ꯑꯞ ꯇꯧꯕ ꯌꯥꯗꯦ, ꯍꯣꯠꯅꯁꯤ, ꯍꯣꯠꯅꯃꯤꯟꯅꯁꯤ꯫ ꯑꯗꯨꯒ ꯑꯗꯨꯒꯨꯝꯕ ꯔꯣꯕꯣꯠꯇꯨꯅ ꯃꯤꯑꯣꯏꯕꯁꯤꯡꯕꯨ ꯑꯩꯈꯣꯏꯒꯤ ꯃꯍꯨꯠ ꯁꯤꯟꯕ ꯉꯝꯒꯗ꯭ꯔꯥ ꯍꯥꯏꯕꯁꯤ ꯀꯃꯦꯟꯇ ꯏꯕꯤꯔꯝꯃꯨ꯫ ꯑꯗꯨꯒ ꯑꯃꯨꯛꯀꯁꯨ ꯍꯟꯅ ꯑꯩꯈꯣꯏꯒꯤ ꯆꯦꯅꯦꯜꯁꯤꯕꯨ ꯁꯕꯁꯀ꯭ꯔꯥꯏꯕ ꯇꯧꯕꯤꯌꯨ꯫ ꯑꯗꯨꯒ ꯑꯩꯈꯣꯏꯒꯤ ꯀꯣꯔꯤꯌꯥꯒꯨꯝꯗꯅ ꯑꯩꯈꯣꯏꯒꯤ ꯃꯅꯤꯄꯨꯔꯁꯨ ꯆꯥꯎꯈꯠꯂꯛꯄ ꯇꯥꯔꯒꯗꯤ ꯀꯝꯗꯧꯔꯛꯀꯅꯤ ꯍꯥꯏꯕꯗꯨꯁꯨ ꯀꯃꯦꯟꯇ ꯊꯝꯕꯤꯔꯝꯃꯨ꯫ ꯄ꯭ꯂꯁ ꯑꯩꯈꯣꯏ ꯋꯥꯈꯜ ꯍꯟꯊꯕ ꯌꯥꯗꯦ ꯍꯥꯏꯕꯁꯤꯃ ꯊꯝꯖꯔꯒ, ꯉꯁꯤꯒꯤ ꯃꯤꯠꯌꯦꯡ ꯇꯥꯕꯤꯔꯤꯕꯁꯤꯡ ꯑꯃꯨꯛꯁꯨ ꯍꯟꯅ ꯁꯟꯇꯣꯁ ꯁꯔꯃꯅ ꯈꯨꯔꯨꯝꯖꯔꯤ꯫